ꯃꯨꯛꯕꯥꯡ ꯇꯧꯔꯛꯀꯦ ꯍꯥꯏꯔꯣ ꯅꯪ? ꯍꯨ ꯃꯨꯛꯕꯥꯡ ꯅꯍꯥꯟ ꯇꯧꯔꯤꯗꯨꯗꯤ ꯅꯪ꯫ ꯂꯥꯛꯑꯣ, ꯇꯧꯃꯤꯟꯅꯁꯤ ꯂꯥꯛꯑꯣ, ꯍꯨ ꯃꯨꯛꯕꯥꯡ꯫ ꯑꯩ ꯏꯕꯨꯡ ꯔꯥꯖꯤꯞ ꯀꯨꯟꯗ꯭ꯔꯨꯖꯝꯒꯤ ꯆꯦꯅꯦꯜꯁꯤꯁꯨ ꯃꯌꯥꯝꯅ ꯁꯕꯁꯀ꯭ꯔꯥꯏꯕ ꯇꯧꯕꯤꯔꯣ꯫ ꯑꯗꯣ ꯄꯩꯁꯥ ꯍꯦꯟꯅ ꯍꯥꯞꯄꯛꯄꯗꯤ ꯇꯧꯕꯤꯅꯨ꯫ ꯂꯦꯞꯄꯨ, ꯂꯦꯞꯄꯨ, ꯂꯦꯞꯄꯨ꯫ ꯍꯥꯏ ꯃꯌꯥꯝ, ꯑꯩꯈꯣꯏ ꯉꯁꯤ ꯌꯥꯎꯁꯪꯒꯤ ꯀꯣꯏꯕꯒꯤ ꯍꯧꯖꯤꯛ ꯍꯧꯖꯤꯛ ꯊꯣꯛꯆꯔꯛꯏ꯫ ꯊꯣꯛꯆꯔꯛꯏ꯫ ꯑꯗꯣ ꯍꯧꯖꯤꯛ ꯃꯥꯏꯀꯩ ꯀꯔꯣꯝ ꯀꯔꯣꯝꯗꯅꯣ ꯑꯩꯈꯣꯏ ꯄꯥꯝꯒꯗꯣꯏꯅꯤ ꯍꯧꯖꯤꯛ? ꯃꯥꯏꯀꯩ ꯁꯣꯝꯗ ꯆꯤꯡꯉꯤꯔꯕꯣꯟ꯫ ꯆꯤꯡꯉꯤꯔꯕꯣꯟ, ꯁꯣꯅꯥꯏ ꯇꯥꯔꯒ ꯑꯩꯈꯣꯏ ꯁꯣꯅꯥꯏ ꯃꯪꯒꯣꯜꯄꯨꯔ ꯑꯩꯈꯣꯏ ꯏꯃꯥꯟꯅꯕꯁꯤꯡ ꯂꯩ, ꯑꯗꯣ ꯐꯪꯅꯔꯨꯅꯤ꯫ ꯑꯗꯣ ꯃꯌꯥꯝ ꯌꯦꯡꯍꯜꯂꯛꯀꯦ꯫ ꯅꯪꯁꯨ ꯂꯥꯛꯑꯣ꯫ ꯐꯣꯟ ꯊꯝꯃꯣ꯫ ꯀꯩꯗꯧꯗꯣꯏꯅꯣ ꯍꯥꯏꯁꯦ? ꯚꯤꯗꯤꯑꯣ ꯁꯨꯠ ꯇꯧꯁꯦꯕ꯫ ꯑꯣ, ꯑꯠꯆꯥ, ꯑꯠꯆꯥ, ꯑꯠꯆꯥ꯫ ꯆꯦ ꯂꯥꯛꯑꯣ꯫ ꯂꯧꯔꯁꯤ꯫ ꯑꯩꯁꯦ ꯃꯅꯨꯡꯗ ꯂꯩꯔꯝꯃꯒꯦ꯫ ꯁꯦ, ꯀꯩꯅꯣ꯫ ꯑꯩꯁꯦ ꯁꯨꯃꯥꯏꯅ ꯌꯦꯡꯉꯦꯕꯀꯣ꯫ ꯃꯤ ꯂꯩꯇꯦ, ꯑꯩꯈꯣꯏ ꯅꯪ ꯄꯨꯊꯣꯔꯛꯏꯅꯦꯕ꯫ ꯅꯣꯏꯅ ꯂꯥꯁꯇ ꯅꯪ ꯇꯩꯗꯣꯏꯅꯦ ꯑꯗꯨꯅꯦꯕ꯫ ꯑꯠꯆꯥ, ꯑꯠꯆꯥ, ꯑꯣ, ꯇꯩꯕ ꯑꯠꯆꯥ, ꯑꯠꯆꯥ꯫ ꯆꯪꯉꯣ ꯍꯥꯏ ꯅꯠꯇ꯭ꯔꯣ? ꯑꯩꯅ ꯃꯤ ꯂꯩꯇꯦ꯫ ꯑꯩꯈꯣꯏ ꯏꯅꯥꯎꯁꯤꯗ ꯋꯥ ꯑꯃ ꯑꯩꯅ ꯍꯪꯁꯦ꯫ ꯏꯅꯥꯎ, ꯉꯁꯤ ꯍꯣꯂꯤꯁꯤꯅ ꯂꯥꯛꯄꯁꯤꯗ ꯊꯃꯣꯏꯗ ꯀꯔꯤ ꯐꯥꯎꯏ? ꯀꯨꯝꯁꯤꯒꯤ ꯑꯩꯈꯣꯏ ꯌꯥꯎꯁꯪ ꯍꯣꯂꯤꯁꯦ ꯑꯩꯈꯣꯏ ꯌꯥꯝ ꯍꯔꯥꯎ ꯇꯌꯥꯝꯅ ꯉꯔꯥꯡꯗꯤ ꯄꯥꯡꯊꯣꯛꯈ꯭ꯔꯦ꯫ ꯌꯥꯎꯁꯪ ꯃꯩ ꯊꯥꯕ ꯈꯣꯠꯇꯅ ꯑꯗꯨ ꯄꯥꯡꯊꯣꯛꯈ꯭ꯔꯦ꯫ ꯃꯇꯨꯡꯗ ꯑꯩꯈꯣꯏ ꯍꯧꯖꯤꯛ ꯉꯁꯤ ꯂꯩꯁꯥ ꯄꯥꯈꯪ ꯑꯩꯈꯣꯏ ꯔꯪ ꯇꯩꯅꯕꯒꯤꯀꯣ, ꯍꯣꯂꯤꯒꯤ ꯑꯩꯈꯣꯏ ꯀꯩꯅꯣ ꯇꯧꯕꯗꯣ ꯇꯩꯔꯨꯒꯦꯅ ꯑꯩꯈꯣꯏ ꯈꯨꯟꯗꯩ ꯂꯩꯁꯥ ꯈꯔꯗꯤ ꯇꯩꯔꯝꯃꯦ, ꯍꯧꯖꯤꯛ ꯍꯧꯔꯦ꯫ ꯑꯗꯣ ꯍꯧꯖꯤꯛ ꯑꯩꯈꯣꯏ ꯃꯥꯏꯀꯩ ꯁꯣꯝꯗ ꯄꯥꯡꯒꯦ ꯇꯧꯔꯤ, ꯆꯤꯡꯉꯤꯔꯕꯣꯟ, ꯑꯗꯨꯗꯩ ꯁꯣꯅꯥꯏ ꯃꯪꯒꯣꯜꯄꯨꯔ ꯁꯣꯝꯗ ꯂꯣꯏ ꯄꯥꯡꯒꯦ ꯀꯩꯅꯣꯅꯦ, ꯇꯧꯔꯤ, ꯀꯩꯅꯣ ꯅꯪ ꯑꯗꯣꯝꯗ ꯂꯣꯏ ꯄꯥꯡꯒꯦ ꯇꯧꯔꯤ꯫ ꯑꯗꯣ ꯃꯌꯥꯝꯗ ꯈꯪꯍꯟꯖꯕ ꯑꯃ, ꯑꯩꯈꯣꯏꯒꯤ ꯃꯌꯥꯝꯗ ꯋꯤꯁ ꯄꯤꯔꯝꯃꯣ, ꯃꯦꯁꯦꯖ ꯑꯃ ꯄꯤꯔꯝꯃꯣ ꯉꯁꯤ ꯍꯣꯂꯤꯒꯤ꯫ I wish you very, very all of Happy Holi. Happy Holi. ꯑꯩꯈꯣꯏ ꯍꯧꯖꯤꯛ ꯃꯌꯥꯝ ꯆꯠꯂꯅꯤ ꯂꯝꯕꯤꯗ꯫ ꯍꯧꯖꯤꯛ ꯁꯤꯗ ꯑꯩꯈꯣꯏ ꯈꯨꯟꯒꯤ ꯏꯆꯟꯁꯤꯡ ꯐꯪꯅꯗꯅ ꯃꯣꯏꯗꯁꯨ ꯑꯕꯤꯔ ꯈꯔ ꯇꯩꯔꯦ꯫ ꯃꯣꯏꯗꯨꯗꯤ ꯄꯩꯁꯥ ꯍꯥꯞꯄꯝꯗ꯭ꯔꯦ꯫ ꯈꯨꯟꯗ ꯑꯩꯈꯣꯏ ꯆꯠꯂꯒ ꯃꯌꯥꯝ ꯈꯨꯟꯒꯤ ꯃꯤꯁꯤꯡꯗꯨꯅ ꯀꯃꯥꯏꯅ ꯇꯧꯕ ꯍꯥꯏꯕꯗꯨ ꯃꯌꯥꯝ ꯎꯠꯆꯔꯛꯀꯦ꯫ ꯁꯤ ꯀꯁꯥꯔꯒꯤꯅꯦ꯫ ꯍꯣꯂꯤ, ꯍꯦꯄꯤ ꯍꯣꯂꯤ! ꯃꯥꯡꯅꯤꯡꯉꯦ꯫ ꯑꯅꯤ ꯍꯥꯏꯔꯒ ꯊꯝꯃꯦ꯫ ꯃꯤꯡ ꯃꯥꯡꯅꯤꯡꯉꯦ꯫ ꯍꯥꯎ꯫ ꯇꯨ ꯁꯤꯒ ꯍꯪꯉꯨ꯫ ꯁꯤꯅ ꯕ꯭ꯂꯣꯛ꯫ ꯑꯩ ꯁꯕꯁꯀ꯭ꯔꯥꯏꯕꯔ ꯑꯃꯅꯦ ꯃꯥꯒꯤ꯫ ꯃꯥꯏ ꯚꯤꯗꯤꯑꯣ ꯌꯥꯝ ꯌꯦꯡꯉꯦ꯫ ꯑꯗꯣ ꯍꯨ ꯃꯨꯛꯕꯥꯡ ꯇꯧꯔꯛꯀꯦ ꯍꯥꯏꯔꯣ ꯅꯪ? ꯍꯨ ꯃꯨꯛꯕꯥꯡ ꯅꯍꯥꯟ ꯇꯧꯔꯤꯗꯨꯗꯤ ꯅꯪ꯫ ꯂꯥꯛꯑꯣ, ꯇꯧꯃꯤꯟꯅꯁꯤ ꯂꯥꯛꯑꯣ, ꯍꯨ ꯃꯨꯛꯕꯥꯡ꯫ ꯄ꯭ꯔꯣꯇꯤꯃꯥ ꯍꯥꯏꯔꯣ꯫ ꯀꯩ ꯍꯥꯏꯅꯣ? ꯅꯪ ꯍꯥꯏꯅꯤꯡꯕ ꯑꯃ ꯍꯥꯏꯔꯣ꯫ ꯍꯦꯟꯖꯜꯂꯦ ꯌꯦꯡꯉꯨꯅꯦ꯫ ꯑꯍꯥ, ꯑꯁꯤ ꯌꯥꯗꯦ꯫ ꯁꯤ ꯌꯦꯡꯉꯨ, ꯀꯔꯤ ꯃꯃꯤꯡꯗꯣ? ꯊꯣꯏ ꯁꯤꯅꯥ ꯕ꯭ꯂꯣꯛ ꯍꯥꯏꯅ ꯂꯩꯕꯅꯤꯁꯦ ꯃꯥꯒꯤ꯫ ꯂꯩꯕꯅꯤ, ꯂꯩꯕꯅꯤ, ꯃꯌꯥꯝ ꯆꯪꯉꯒ ꯁꯕꯁꯀ꯭ꯔꯥꯏꯕ ꯇꯧꯁꯟꯕꯤꯌꯣ꯫ ꯁꯕꯁꯀ꯭ꯔꯥꯏꯕ ꯇꯧꯁꯟꯕꯤꯌꯣ꯫ ꯁꯦ, ꯅꯍꯥꯟꯈꯩꯗꯤ ꯀꯩꯅꯣꯗ ꯎꯕꯅꯤꯀꯣ, ꯑꯩ ꯕ꯭ꯂꯣꯛꯇ ꯑꯃꯨꯛ ꯎꯍꯟꯒꯦꯁꯦ꯫ 10 ꯂꯧꯔꯣꯏ ꯍꯥꯏꯁꯤꯗꯤ꯫ ꯁꯦ, 20ꯁꯦ ꯄꯤꯔꯝꯃꯨꯁꯦ꯫ 20ꯁꯦ ꯄꯤꯔꯝꯃꯨꯁꯦ꯫ 20ꯁꯦ ꯄꯤꯔꯝꯃꯣ꯫ 20ꯗꯣ ꯄꯤꯔꯝꯃꯣ꯫ 20ꯗꯣ ꯄꯤꯔꯝꯃꯣ꯫ ꯁꯤꯁꯨ ꯌꯨꯇꯨꯕꯔ ꯑꯃꯅꯦ ꯃꯥꯒꯤ, ꯑꯩ ꯃꯥꯏ ꯚꯤꯗꯤꯑꯣꯁꯨ ꯌꯦꯡꯉꯤ꯫ ꯑꯩꯁꯨ ꯅꯪ ꯚꯤꯗꯤꯑꯣ ꯌꯦꯡꯉꯤ꯫ ꯊꯣꯏ ꯁꯤꯅꯥ ꯅꯣꯕꯥꯏꯅꯤ ꯄꯨꯟ ꯄꯨꯟ ꯅꯝꯕꯗꯣ ꯑꯩ ꯂꯣꯏ ꯌꯦꯡꯉꯤ꯫ ꯑꯩꯉꯣꯟꯗ ꯌꯦꯡꯉꯦ ꯍꯥꯏꯔꯦ, ꯑꯩꯒꯤ ꯄꯩꯁꯥ ꯍꯥꯞꯄꯦ, ꯃꯥꯏ ꯄꯩꯁꯥ ꯍꯥꯞꯄꯦ꯫ ꯆꯞ ꯃꯥꯟꯅꯩ, ꯅꯣꯏ ꯑꯃꯠꯇꯅꯦ꯫ ꯑꯩ ꯃꯊꯪ ꯍꯜꯂꯛꯄꯗ ꯑꯃꯨꯛ ꯍꯥꯞꯀꯅꯦꯕ꯫ ꯅꯣꯏ ꯌꯥꯎꯁꯪ ꯊꯥꯕꯜ ꯆꯣꯡꯕꯤ ꯀꯔꯝ ꯀꯥꯟꯗ ꯇꯧꯗꯣꯏꯅꯣ? ꯊꯥꯕꯜ ꯆꯣꯡꯕꯤꯔꯣ? ꯑꯗꯣ ꯇꯝꯕ ꯉꯝꯗꯦ꯫ ꯄꯩꯁꯥ ꯁꯨꯔꯗꯤ ꯇꯧꯔꯅꯤ꯫ ꯑꯗꯣ ꯑꯩ ꯆꯦꯅꯦꯜꯗꯁꯨ ꯑꯝꯇ ꯍꯥꯏꯔꯝꯃꯨꯅ, ꯑꯩ꯫ ꯆꯦꯅꯦꯜ ꯀꯩ ꯃꯃꯤꯡ ꯀꯧꯒꯦ? ꯑꯩ ꯔꯥꯖꯤꯞ ꯊꯦꯡꯒꯨꯖꯝ꯫ ꯔꯥꯖꯤꯞ ꯀꯩꯕ? ꯔꯥꯖꯤꯞ ꯊꯦꯡꯒꯨꯖꯝ꯫ ꯑꯁ, ꯚꯤꯗꯤꯑꯣ ꯊꯦꯡꯒꯨꯖꯝ꯫ ꯊꯦꯡꯒꯨꯖꯝ꯫ ꯑꯣ, ꯑꯩꯈꯣꯏꯒꯤ ꯏꯕꯨꯡ ꯔꯥꯖꯤꯞ ꯊꯦꯡꯒꯨꯖꯝꯒꯤ ꯆꯦꯅꯦꯜꯁꯤꯁꯨ ꯃꯌꯥꯝꯅ ꯁꯕꯁꯀ꯭ꯔꯥꯏꯕ ꯇꯧꯕꯤꯔꯣ꯫ ꯑꯗꯣ ꯄꯩꯁꯥ ꯍꯦꯟꯅ ꯍꯥꯞꯄꯛꯄꯗꯤ ꯇꯧꯕꯤꯅꯨ꯫ बड़ा हरामी हो बेटा। ꯂꯨꯄꯥ 20 ꯈꯛꯇꯅꯦ ꯍꯥꯞꯄꯤꯁꯦ꯫ Thank you, thank you, thank you. ꯂꯨꯄꯥ 10 ꯈꯛ ꯄꯤꯀꯣ꯫ ꯂꯨꯄꯥ 10 ꯈꯛ꯫ ꯆꯦꯅꯦꯜ꯫ ꯆꯦꯅꯦꯜꯗꯒ ꯌꯥꯎꯔꯤꯅꯦ꯫ ꯅꯣꯏꯒꯤ ID ꯃꯆꯨ ꯐꯖꯕ ꯌꯥꯎꯕ꯭ꯔꯥ? ꯁꯦ, ꯀꯅꯥꯅꯣ ꯁꯦ? ꯇꯧꯔꯣ, ꯇꯧꯔꯣ꯫ ꯁꯤꯒꯅ ꯑꯩꯈꯣꯏꯒꯤ ꯁꯤꯇꯂꯥ ꯃꯃꯥꯡ ꯂꯩꯀꯥꯏ꯫ ꯁꯤꯒ ꯊꯠꯅꯔꯤ꯫ ꯁꯤ ꯌꯦꯡꯕ ꯌꯥꯅꯤ꯫ ꯄꯩꯁꯥ, ꯑꯣ, ꯄꯨꯇꯨ ꯀꯥꯏꯅꯣ? ꯊꯠꯂꯤꯔꯣ ꯅꯣꯏꯁꯦ ꯕꯟꯗ꯭ꯔꯥ ꯆꯥꯕꯩꯔꯣ? ꯍꯣꯏ, ꯊꯥꯕꯜ ꯆꯣꯡꯕꯩ ꯊꯠꯂꯤꯔꯣ ꯕꯟꯗ꯭ꯔꯥ ꯆꯥꯕꯩꯔꯕ? ꯍꯧꯖꯤꯛ ꯑꯩꯈꯣꯏ ꯍꯣꯂꯤ ꯇꯩꯕ ꯆꯠꯂꯦ꯫ ꯃꯌꯥꯝ ꯍꯧꯖꯤꯛ꯫ Happy Holi! Cheers! Cheers! ꯑꯩ ꯔꯤꯄꯣꯔꯠ ꯀꯥꯟꯍꯦ꯫ ꯃꯍꯥꯎ ꯀꯃꯥꯏꯅ ꯇꯧꯋꯤ? ꯑꯣꯛꯁꯥꯒꯤ ꯃꯍꯥꯎ ꯀꯃꯥꯏꯅ ꯇꯧꯋꯤ? ꯍꯥ? ꯑꯣꯛꯁꯥꯁꯦ ꯆꯦ ꯆꯤꯟꯅ ꯆꯈꯌꯥꯗ ꯐꯪꯉꯦ꯫ ꯀꯃꯥꯏꯅ ꯇꯧꯋꯤ ꯑꯣꯛꯁꯥꯒꯤ ꯃꯍꯥꯎ? ꯑꯣꯛꯁꯥꯒꯤ ꯃꯍꯥꯎ ꯍꯥꯏꯒꯦꯕ꯫ ꯃꯦꯖꯔ꯫ ꯍꯥꯏꯒꯦ꯫ ꯍꯥꯏꯒꯦ ꯌꯦꯡꯉꯨ꯫ Happy Holi. ꯑꯩꯈꯣꯏ ꯍꯧꯖꯤꯛ ꯁꯤꯡꯒꯔꯕꯣꯟ ꯃꯥꯏꯀꯩ ꯇꯝꯅ ꯑꯃꯨꯛ ꯆꯠꯂꯅꯤ꯫ ꯁꯤꯡꯒꯔꯕꯣꯟꯗꯒꯤ ꯁꯨꯅꯥꯏ ꯐꯥꯎꯔꯅꯤ꯫ ꯑꯗꯨꯗꯤ ꯃꯌꯥꯝ ꯆꯪꯃꯤꯟꯅꯁꯤ꯫ ꯑꯕꯤꯔ ꯌꯥꯎꯔꯤꯕꯣ? ꯑꯕꯤꯔ ꯌꯥꯎꯔꯤ, ꯆꯠꯂꯣ꯫ ꯑꯩꯈꯣꯏ ꯍꯧꯖꯤꯛ ꯁꯤꯡꯒꯔꯕꯣꯟ ꯃꯃꯥꯡ ꯃꯃꯥꯡꯗ ꯑꯩꯈꯣꯏ ꯏꯃꯥꯟꯅꯕꯁꯤꯡ ꯆꯠꯂꯤ꯫ ꯚ꯭ꯌꯨꯗꯣ꯫ ꯆꯤꯡꯒꯤꯕꯣꯟ ꯅꯤꯡꯒꯥꯏꯕꯤ꯫ ꯆꯤꯡꯒꯤꯕꯣꯟ ꯅꯤꯡꯒꯥꯏꯕꯤ꯫ ꯚ꯭ꯌꯨ, ꯃꯌꯥꯝ ꯚ꯭ꯌꯨ ꯌꯦꯡꯕꯤꯌꯨ꯫ ꯊꯜꯂꯤꯔꯥ? ꯁꯤꯡꯒꯔꯕꯣꯟ ꯀꯩ ꯃꯐꯝ ꯀꯧꯒꯦ ꯁꯦ? ꯃꯍꯥꯗꯦꯕ ꯂꯩꯀꯥꯏ꯫ ꯁꯤꯁꯦ ꯃꯣꯏ ꯁꯤꯡꯒꯔꯕꯣꯟ ꯃꯍꯥꯗꯦꯕ ꯂꯩꯀꯥꯏꯁꯦ ꯂꯝꯕꯤ ꯃꯣꯏ ꯌꯥꯝ ꯀꯟꯅ ꯂꯩꯁꯥ ꯑꯩꯈꯣꯏꯅ ꯉꯥꯏꯔꯤꯁꯦ ꯀꯅꯥ ꯃꯥꯜꯂꯤ ꯀꯅꯥꯅꯣ? ꯂꯩꯁꯥ ꯑꯩꯈꯣꯏꯅ ꯉꯥꯏꯔꯤꯁꯦ ꯌꯥꯔꯕꯣ? ꯀꯅꯥ ꯃꯥꯜꯂꯤ ꯀꯅꯥꯅꯣ? ꯅꯈꯣꯏꯅ ꯂꯥꯛꯄ ꯑꯩꯈꯣꯏꯅ ꯉꯥꯏꯕ, ꯅꯈꯣꯏꯅ ꯂꯥꯛꯄ ꯑꯩꯈꯣꯏꯅ ꯉꯥꯏꯕ, ꯂꯝꯇꯥꯒꯤ ꯌꯥꯎꯁꯪ ꯉꯥꯏꯕꯅꯤ꯫ ꯌꯥꯎꯁꯪꯒꯤ ꯅꯥꯀꯊꯦꯡ ꯍꯥꯞꯄꯤꯔꯣ꯫ ꯁꯤ ꯌꯦꯡꯉꯨ꯫ ꯁꯤ ꯌꯦꯡꯉꯨꯁꯦ꯫ ꯅꯪ ꯄꯄꯥꯅ ꯄꯝꯕ ꯅꯨꯡꯉꯥꯏꯕ꯭ꯔꯣ? ꯑꯩꯁ, ꯃꯃꯤꯠꯁꯦ ꯂꯪꯗꯣꯏ ꯌꯦꯡꯉꯨ꯫ ꯅꯪ ꯇꯩꯗꯤ ꯇꯩꯅꯤꯡꯕꯅꯦ, ꯑꯉꯥꯡꯁꯨ ꯇꯧ꯫ ꯇꯩꯔꯝꯃꯔꯣꯏ ꯇꯧꯒꯦ꯫ ꯈꯔ ꯈꯗꯥꯏ ꯈꯛꯇꯪ ꯅꯥꯜꯂꯝꯃꯨ, ꯀꯔꯤꯝ ꯅꯠꯇꯦ꯫ ꯑꯉꯥꯡ ꯆꯣꯡꯒꯅꯤ ꯃꯥ꯫ ꯑꯉꯥꯡꯗꯨꯗꯤ ꯇꯧ, ꯀꯩꯅꯣ ꯇꯧ꯫ ꯈꯤꯇꯪ ꯈꯗꯥꯏ ꯇꯧꯕꯤ ꯈꯤꯇꯪ꯫ ꯑꯩꯈꯣꯏ ꯏꯇꯥꯎ, ꯍꯦꯄꯤ ꯍꯣꯂꯤ ꯏꯇꯥꯎ꯫ ꯍꯦꯄꯤ ꯍꯣꯂꯤ, ꯍꯦꯄꯤ ꯍꯣꯂꯤ꯫ ꯃꯆꯨ ꯃꯆꯨ ꯇꯩꯁꯤ꯫ ꯑꯉꯥꯡ ꯇꯩꯕꯤꯌꯨ꯫ ꯅꯪ ꯆꯠꯂꯔꯣꯏ ꯏꯇꯥꯎ? ꯅꯠꯇ꯭ꯔꯗꯤ ꯒꯥꯔꯤ ꯑꯦꯗꯖꯁ ꯇꯧꯗꯣꯏꯃꯤ ꯅꯪ ꯆꯠꯀꯗꯕ꯫ ꯅꯨꯡꯉꯥꯏꯔꯣꯏꯕ꯫ ꯑꯩ ꯀꯣꯟꯅꯅꯦ ꯂꯥꯛꯑꯁꯨ ꯂꯥꯛꯀꯦ꯫ ꯑꯉꯥꯡꯗ ꯌꯥꯝ ꯇꯩꯕꯤꯔꯨꯅꯨ ꯑꯃꯨꯛ꯫ ꯑꯉꯥꯡꯗ ꯀꯩꯅꯣ ꯂꯥꯏꯕꯛꯇ ꯈꯤꯇꯪ ꯈꯛ ꯊꯦꯡꯕꯤꯌꯨ, ꯃꯃꯤꯠ ꯈꯛ ꯊꯦꯡꯕꯤꯌꯨ꯫ ꯑꯩꯅ ꯄꯥꯏꯗꯦꯀꯣ ꯁꯦ꯫ ꯑꯩꯁ꯫ ꯍꯣꯏ, ꯃꯀꯣꯛꯇꯒ ꯂꯣꯏ ꯇꯩꯁꯟꯕꯤꯈ꯭ꯔꯦ꯫ ꯁꯦ, ꯁꯦ꯫ ꯄꯩꯁꯥ ꯄꯤꯕꯤꯔꯣ꯫ ꯁꯦ, ꯑꯩꯉꯣꯟꯗꯩ꯫ ꯚꯤꯗꯤꯑꯣ ꯇꯧꯔꯤꯕ꯭ꯔꯥ? ꯑꯩꯉꯣꯟꯗꯩ ꯁꯦ, ꯂꯨꯄꯥ 10 ꯄꯤꯕꯤꯔꯣ꯫ ꯃꯥꯗꯤ ꯒ꯭ꯔꯤꯟꯗ ꯒ꯭ꯔꯤꯟ ꯆꯪꯈ꯭ꯔꯦ꯫ ꯁꯦ, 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 ꯑꯁꯤ ꯇꯔꯝꯃꯨꯁꯦ꯫ ꯈꯔ ꯑꯂꯪꯕꯁꯦ ꯒ꯭ꯔꯤꯟꯗ ꯒ꯭ꯔꯤꯟ ꯆꯪꯈ꯭ꯔꯦ ꯑꯗꯣ꯫ ꯑꯗꯣ ꯃꯣꯏꯗꯤ ꯂꯧ꯫ ꯑꯩꯈꯣꯏ ꯂꯩꯁꯥꯕꯤ ꯀꯩꯒꯤꯅꯤ ꯄꯨꯔꯛꯏꯁꯦ꯫ ꯅꯃꯥꯏ ꯊꯨꯖꯥꯎꯗꯨ ꯊꯨ꯫ ꯅꯣꯏ ꯀꯩ, ꯑꯁꯤ ꯈꯨꯟꯁꯦ ꯀꯩ ꯈꯨꯟ ꯀꯧꯋꯦ? ꯁꯣꯅꯥꯏ ꯍꯥꯏꯕ꯭ꯔꯣ ꯀꯩ ꯍꯥꯏꯒꯦ? ꯑꯩꯅ ꯍꯥꯏꯕꯗꯣ ꯆꯥꯟꯗꯝ ꯂꯩꯀꯥꯏ ꯀꯔꯤ ꯈꯨꯟ ꯍꯥꯏꯕ? ꯃꯃꯥꯡ ꯂꯩꯀꯥꯏ, ꯃꯅꯤꯡ ꯂꯩꯀꯥꯏ ꯂꯩꯅꯀꯣ? ꯆꯥꯟꯗꯝ ꯂꯩꯀꯥꯏ꯫ ꯆꯤꯡ ꯂꯩꯀꯥꯏ꯫ ꯁꯣꯝꯗꯅ ꯆꯥꯟꯗꯝ ꯂꯩꯀꯥꯏ꯫ ꯈꯨꯃꯟ꯫ ꯈꯨꯃꯟ꯫ ꯅꯣꯏ ꯁꯤꯒ ꯃꯤ ꯀꯌꯥꯝ ꯇꯥꯒꯦ ꯁꯤꯒ? ꯃꯩꯇꯩ? ꯑꯩꯈꯣꯏ ꯁꯤꯕꯥ ꯅꯤꯡꯊꯦꯝꯈꯨꯜ꯫ ꯁꯤꯕꯥꯒꯤꯅꯤ꯫ ꯁꯨꯝ ꯀꯣꯏꯔꯛꯄ ꯑꯣꯏꯅ ꯂꯥꯛꯑꯕ꯫ ꯑꯁꯤ ꯂꯧꯍꯧꯔꯅꯨ꯫ ꯍꯧꯔꯣꯏ꯫ ꯍꯣꯏ, ꯑꯗꯨꯗꯤ ꯑꯩꯈꯣꯏ ꯆꯠꯂꯦꯀꯣ꯫ ꯕꯥꯏ ꯕꯥꯏ꯫ ꯁ꯭ꯋꯥꯏ ꯁ꯭ꯋꯥꯏ ꯌꯧꯔꯦ, ꯁ꯭ꯋꯥꯏ ꯁ꯭ꯋꯥꯏ ꯌꯧꯔꯦ ꯍꯥꯏꯅ ꯍꯥꯏꯌꯨ꯫ ꯁ꯭ꯋꯥꯏ ꯁ꯭ꯋꯥꯏ ꯌꯧꯔꯦ, ꯁ꯭ꯋꯥꯏ ꯁ꯭ꯋꯥꯏ ꯌꯧꯔꯦ꯫ ꯍꯣꯏ, ꯍꯧꯖꯤꯛ ꯀꯩꯅꯣ ꯌꯧꯔꯦ, ꯁꯣꯅꯥꯏ ꯌꯧꯔꯦ, ꯁꯣꯅꯥꯏ, ꯆꯥꯟꯄꯨꯔ ꯆꯠꯂꯤ꯫ ꯑꯩꯈꯣꯏ ꯍꯧꯖꯤꯛ ꯁꯣꯅꯥꯏ ꯆꯥꯟꯄꯨꯔ ꯌꯧꯔꯦ꯫ ꯁꯣꯝꯗ ꯍꯥꯏꯐꯦꯠꯇ ꯌꯦꯡꯉꯧꯅꯦ꯫ ꯅꯣꯏ ꯁꯤꯒ ꯀꯩꯅꯣ ꯊꯠꯇ꯭ꯔꯣ? ꯌꯥꯎꯁꯪ ꯊꯧꯔꯤꯒ ꯊꯠꯅꯗ꯭ꯔꯣ? ꯍꯥ? ꯌꯥꯎꯁꯪ ꯊꯧꯔꯤ ꯊꯠꯅꯗ꯭ꯔꯣ? ꯊꯠ ꯂꯣꯏꯔꯦ꯫ ꯄꯨꯡ ꯀꯌꯥꯗ ꯂꯣꯏꯁꯤꯜꯂꯤꯕ? ꯑꯁ, ꯑꯩꯈꯣꯏꯗꯣ ꯅꯪꯍꯧꯗ꯭ꯔꯦ꯫ ꯅꯣꯏ ꯀꯅꯥ, ꯅꯃꯥꯏꯗ ꯗꯥꯛꯀꯗꯤ ꯇꯥꯗꯦ, ꯑꯕꯤꯔ ꯇꯩꯕꯒꯤ ꯀꯩꯅꯣ ꯇꯩꯔꯝꯗ꯭ꯔꯕꯣ ꯍꯥꯏꯁꯦ? ꯑꯣ, ꯑꯗꯣ ꯍꯣ, ꯁꯤ ꯃꯐꯝꯁꯦ ꯀꯩ ꯀꯧꯏꯕ? ꯁꯣꯅꯥꯏ ꯆꯥꯟꯄꯨꯔ꯫ ꯆꯥꯟꯄꯨꯔ ꯁꯤꯒꯤ ꯃꯣꯡꯒꯣꯜꯄꯨꯔꯅ ꯑꯃꯨꯛ ꯀꯌꯥꯝ ꯂꯥꯞꯄꯤꯕ ꯁꯤꯗꯒꯤ? ꯁꯣꯅꯥꯏ ꯃꯣꯡꯒꯣꯜꯄꯨꯔ꯫ ꯃꯣꯡꯒꯣꯜꯄꯨꯔ ꯂꯥꯞꯄꯦ꯫ ꯑꯣ, ꯑꯩꯁꯦ ꯌꯨꯇꯨꯕꯀꯤꯅꯤ ꯈꯪꯕ꯭ꯔꯥ? ꯌꯨꯇꯨꯕ ꯚꯤꯗꯤꯑꯣꯅꯤ꯫ ꯑꯗꯨꯒꯤ ꯁꯨꯝ ꯂꯧꯕꯅꯤ, ꯊꯥꯒꯠꯄ ꯌꯥꯏꯅꯀꯣ? ꯍꯥ? ꯍꯦꯄꯤ ꯍꯣꯂꯤ! ꯅꯣꯏ ꯃꯁꯦꯟ ꯑꯗꯨꯝ ꯇꯩꯅꯧꯗ꯫ ꯑꯉꯥꯡꯕꯁꯤꯅ ꯐꯕꯅꯤꯅꯦ, ꯑꯉꯥꯡꯕꯁꯦ ꯇꯩꯕꯅꯦ꯫ ꯁꯦ ꯑꯉꯥꯡꯕꯁꯦ ꯂꯩꯔꯦ꯫ ꯅꯪ ꯑꯉꯥꯡꯕ ꯇꯩ꯫ ꯑꯩꯈꯣꯏ ꯏꯇꯥꯎ ꯑꯃꯁꯨ ꯂꯩꯔꯦ꯫ ꯃꯇꯝ ꯀꯨꯏꯔꯕꯩ ꯇꯨꯡꯗ ꯑꯩꯈꯣꯏꯒꯤ ꯍꯥꯟꯅ ꯑꯩꯈꯣꯏ ꯁꯦꯀꯦꯟ ꯏꯌꯥꯔ ꯄꯨꯜꯂꯝꯕꯅꯤꯁꯦ, ꯍꯧꯖꯤꯛ ꯀꯨꯏꯔꯦ ꯄꯨꯟꯈꯤꯗꯕ꯫ ꯉꯁꯤ ꯑꯍꯥꯟꯕ ꯐꯪꯅꯔꯤꯃꯤꯁꯦ ꯁꯤꯒꯁꯦ꯫ ꯍꯦꯄꯤ ꯍꯣꯂꯤ ꯏꯇꯥꯎ꯫ ꯂꯦꯞꯄꯨ, ꯂꯦꯞꯄꯨ, ꯂꯦꯞꯄꯨ꯫ ꯁꯣꯔꯤ, ꯁꯣꯔꯤ, ꯁꯣꯔꯤ꯫ ꯉꯁꯤꯅ ꯂꯣꯏꯔꯝꯃꯤ ꯌꯥꯎꯁꯪ ꯍꯥꯏꯁꯦ꯫ ꯅꯣꯏ ꯀꯥꯏꯒꯤꯅꯣ ꯍꯥꯏꯔꯝꯃꯣ, ꯀꯥꯏꯒꯤꯅꯣ? ꯌꯥꯎꯗ꯭ꯔꯕꯣ? ꯍꯥ? ꯄꯣꯔꯣꯝꯄꯥꯠ ꯍꯥꯏꯁꯦ ꯀꯗꯥꯏꯒꯤ? ꯄꯨꯊꯤꯀꯥꯜ, ꯄꯨꯊꯤꯀꯥꯜ꯫ ꯑꯣ, ꯑꯠꯆꯥ, ꯑꯠꯆꯥ꯫ ꯄꯨꯊꯤꯀꯥꯜꯗꯨꯗꯤ ꯁꯤꯒ ꯂꯩ꯫